ꯃꯇꯝꯒꯤ ꯃꯅꯤꯄꯨꯔꯤ ꯋꯥꯔꯤꯒꯤ ꯌꯨꯇ꯭ꯌꯨꯕ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯇꯥꯃꯤꯟꯅꯔꯁꯤ ꯂꯥꯏꯕꯛ ꯅꯤꯄꯥꯟꯁꯨꯕ ꯇꯥꯡꯀꯛ꯫ ꯄꯨꯟꯁꯤꯕꯅ, "ꯀꯩꯗꯧꯔꯦ, ꯏꯆꯟ ꯊꯣꯏꯕꯤ?" "ꯀꯩꯁꯨ ꯇꯧꯗꯦ꯫" "ꯑꯗꯨꯒ ꯀꯔꯤꯒꯤ ꯅꯁꯥꯗꯣ ꯇꯥꯁꯤꯜꯂꯒ ꯂꯩꯔꯤꯕ?" "ꯄꯨꯛ ꯅꯥꯕꯒꯤꯅꯦ꯫" "ꯒꯨꯂꯤ ꯂꯩꯔꯨꯒꯦ ꯑꯗꯨꯗꯤ꯫" "ꯒꯨꯂꯤ ꯆꯥꯕ ꯌꯥꯔꯣꯏꯌꯦ꯫" "ꯀꯩꯒꯤ?" "ꯇꯌꯥꯏꯗ ꯍꯥꯏꯕ ꯌꯥꯗꯦ꯫" "ꯀꯩꯒꯤ ꯌꯥꯗ꯭ꯔꯤꯕ?" "ꯑꯁ, ꯍꯪꯈ꯭ꯔꯦꯗ, ꯌꯥꯗꯦꯗꯤ ꯌꯥꯗꯦ꯫" "ꯑꯦ, ꯑꯩꯅ ꯈꯪꯕ ꯌꯥꯗꯕꯒꯤ ꯃꯔꯝꯗꯨꯅꯦ ꯑꯩꯅ ꯈꯪꯅꯤꯡꯂꯤꯁꯦ꯫" "ꯑꯁ, ꯇꯌꯥꯏ, ꯅꯪ ꯈꯪꯕ ꯌꯥꯗꯦ ꯍꯥꯏꯕꯅꯦ꯫ ꯁꯤꯗ ꯑꯗꯨꯝ ꯒ꯭ꯌꯥꯟ ꯇꯥꯔꯣ꯫ ꯌꯥꯗꯕ ꯑꯃ ꯌꯥꯎ ꯇꯧꯔꯤꯅꯦ꯫" "ꯃꯁꯤ ꯑꯉꯥꯡꯁꯦ ꯅꯍꯥꯟꯈꯩꯗꯤ ꯈꯪꯗꯦ, ꯃꯁꯤꯗꯤ ꯆꯀ꯭ꯔꯤ ꯃꯄꯤ ꯑꯣꯏꯔꯝꯃꯤꯅ꯫ ꯍꯥꯏꯔꯛꯑꯣ, ꯍꯧꯖꯤꯛꯃꯛ ꯍꯥꯏꯔꯛꯑꯣ꯫ ꯌꯥꯝ ꯈꯪꯅꯤꯡꯂꯕꯣ?" "ꯍꯣꯏ, ꯈꯪꯅꯤꯡꯉꯦ꯫" "ꯅꯨꯄꯤꯒꯤ ꯂꯥꯏꯅꯥꯅꯦ꯫ ꯌꯥꯔꯦ, ꯆꯣ, ꯉꯥꯏꯍꯥꯛꯇ ꯇꯨꯝꯒꯦ ꯑꯩ꯫" ꯄꯨꯟꯁꯤꯕ ꯊꯣꯏꯕꯤꯅ ꯍꯥꯏꯔꯤꯗꯣ ꯈꯪꯂꯛꯄꯒꯨꯝ ꯇꯧꯏ꯫ "ꯑꯩ ꯈꯪꯂꯨꯗꯕꯒꯤꯅꯤ, ꯁꯥꯎꯅꯨꯀꯣ꯫" ꯄꯨꯟꯁꯤꯕꯗꯣ ꯉꯛꯆꯥꯟꯅꯅ ꯂꯩꯔꯤꯉꯩ ꯇꯟꯖꯥꯗꯨꯗ ꯐꯣꯟ ꯇꯧꯔꯛꯏ ꯊꯥꯅꯤꯜꯒꯤ꯫ ꯍꯜꯂꯣꯒ ꯍꯥꯏꯕ ꯅꯪꯗꯦ, ꯁꯩꯔꯦꯡ ꯊꯤꯕꯗꯧꯅ ꯊꯤꯊꯔꯛꯏ꯫ ꯄꯨꯟꯁꯤꯕ ꯀꯥꯗꯒꯤ ꯐꯠ ꯊꯣꯛꯂꯛꯏ꯫ ꯊꯥꯅꯤꯜꯅ, "ꯅꯪꯕꯨ ꯅꯨꯄꯤ ꯀꯣꯏꯗꯦ ꯍꯥꯏꯗꯥꯏꯅꯦ?" ꯄꯨꯟꯁꯤꯕ, "ꯑꯁ, ꯍꯧꯔꯛꯑꯕ꯭ꯔꯥ?" "ꯀꯩꯅꯣ ꯍꯧꯔꯛꯑꯕ꯭ꯔꯥꯗꯤ? ꯑꯩꯅ ꯌꯨꯝꯗ ꯂꯩꯕꯅ ꯅꯪ ꯑꯃꯨꯛ ꯂꯩꯇ꯭ꯔꯦ, ꯑꯩꯅ ꯌꯨꯝꯗ ꯂꯩꯔꯒꯅ ꯅꯪ ꯑꯃꯨꯛ ꯆꯠꯈ꯭ꯔꯦ꯫ ꯏꯇꯥꯎ, ꯅꯪꯒꯤꯁꯤꯕꯨ ꯀꯃꯥꯏꯅ ꯇꯧꯔꯤꯅꯣꯕ?" "ꯑꯁ, ꯑꯩ ꯐꯥꯎꯕꯗ ꯒ꯭ꯌꯥꯟ ꯇꯥꯗꯦꯗ ꯇꯧꯔꯤꯁꯦ꯫" "ꯌꯥꯔꯦ, ꯈꯪꯉꯦ ꯏꯕꯨꯡꯉꯣ꯫ ꯀꯩ ꯂꯝꯗꯩꯅꯣ?" "ꯊꯣꯏꯕꯤꯅꯦ ꯏꯇꯥꯎ꯫" "ꯊꯣꯏꯕꯤ ꯍꯥꯏꯗꯤ?" "ꯑꯁ, ꯏꯆꯟ ꯊꯣꯏꯕꯤ꯫ ꯑꯣ, ꯂꯩꯁꯤꯒꯤ ꯃꯃꯥꯟꯅꯕꯤꯗꯣ?" "ꯎꯝ꯫" "ꯌꯦꯁ, ꯇꯧꯒꯗꯕꯅꯤ꯫ ꯃꯁꯥꯃꯛ ꯐꯪꯗ꯭ꯔꯕꯁꯨ ꯃꯃꯥꯟꯅꯕꯤ ꯂꯧꯔꯒ ꯃꯥꯒꯤ ꯃꯃꯥꯡꯗ ꯂꯨꯅ ꯇꯧꯔꯒ ꯀꯜꯂꯛꯍꯟꯒꯗꯕꯅꯤ꯫ ꯑꯗꯣ ꯅꯣꯏ ꯑꯅꯤꯕꯨ ꯅꯨꯡꯕꯨ ꯅꯨꯡꯁꯤꯅꯔꯕꯣ?" "ꯑꯁ, ꯃꯇꯥꯎ, ꯃꯁꯦ ꯁꯣꯏꯕꯅꯤꯗ꯫" "ꯑꯦ, ꯀꯩꯅꯣ ꯍꯥꯏꯁꯤꯕꯣ?" "ꯑꯁꯦꯡꯕꯅꯦ ꯏꯇꯥꯎ, ꯃꯍꯠ ꯆꯟꯗꯥꯟꯒꯤ ꯄꯥꯡꯒꯜ ꯅꯨꯄꯥ ꯑꯃ ꯁꯤꯗꯅ ꯊꯣꯛꯏꯅꯤꯁꯦ꯫" "ꯀꯩꯅꯣ ꯏꯇꯥꯎ, ꯃꯤ ꯁꯤꯔꯒ ꯅꯪꯅ ꯅꯨꯄꯤ ꯆꯦꯟꯕꯒ ꯀꯔꯤ ꯃꯔꯤ ꯂꯩꯅꯒꯦ ꯍꯥꯏꯁꯦ?" "ꯑꯣ, ꯅꯪꯒꯤꯁꯦ ꯅꯨꯄꯤ ꯆꯦꯜꯂꯦꯗꯤ ꯈꯪꯕ, ꯑꯗꯨꯒ ꯀꯝꯗꯧꯅ ꯆꯦꯜꯂꯛꯏꯅꯣ ꯍꯥꯏꯕꯗꯤ ꯅꯪ ꯈꯪꯗꯕꯅꯤꯅꯦ꯫" "ꯌꯥꯔꯦꯗ ꯅꯪꯒꯤꯗꯨꯗꯤ꯫ ꯃꯤꯅ ꯅꯨꯄꯤ ꯆꯦꯟꯕꯕꯨ ꯀꯔꯤ ꯃꯔꯝꯒꯤꯅꯣꯅ ꯍꯪꯒꯗ꯭ꯔꯣ? ꯃꯁꯤ ꯂꯤꯁꯜꯂꯛꯄꯩꯔꯥ ꯀꯩꯅꯣ, ꯒ꯭ꯌꯥꯟ ꯃꯦꯟ ꯑꯃ ꯏꯇꯥꯎ ꯇꯥꯎꯔꯦꯗ꯫ ꯐꯔꯦꯅꯦ, ꯅꯪꯅ ꯅꯨꯄꯤ ꯆꯦꯟꯕꯒ ꯄꯥꯡꯒꯜ ꯅꯨꯄꯥꯗꯨꯅ ꯁꯤꯕꯒ ꯀꯔꯤ ꯃꯔꯤꯅꯣꯕ ꯂꯩꯅꯔꯤꯁꯦ?" ꯄꯨꯟꯁꯤꯕ ꯊꯣꯛꯈꯤꯕ ꯊꯧꯗꯣꯛꯇꯨ ꯆꯤꯊꯗꯅ ꯋꯥꯔꯤ ꯂꯤꯔꯝꯃꯤ꯫ ꯄꯨꯟꯁꯤꯕꯅ, "ꯒ꯭ꯌꯥꯟ ꯐꯕ, ꯒ꯭ꯌꯥꯟ ꯂꯥꯛꯑꯕꯣ?" ꯊꯥꯅꯤꯜꯅ, "ꯅꯪ ꯍꯥꯟꯅ ꯍꯥꯏꯌꯨ ꯌꯥꯗ꯭ꯔꯣ? ꯑꯗꯨ ꯑꯣꯏꯁꯨ ꯐꯔꯦ ꯀꯩꯅꯣ, ꯕꯦꯁ ꯇꯥꯔꯦ꯫ ꯂꯩꯁꯤꯗꯒꯤꯗꯤ ꯇꯥꯗ꯭ꯔꯦꯗꯅ꯫" "ꯑꯁ, ꯑꯇꯩ ꯂꯥꯏꯔꯤ ꯚꯥꯏ, ꯏꯆꯟ ꯊꯣꯏꯕꯤꯁꯦ, ꯍꯧꯖꯤꯛꯁꯨ ꯑꯩꯗꯤ ꯃꯥꯕꯨ ꯏꯆꯟ ꯅꯨꯄꯤꯗꯧꯅ ꯈꯜꯂꯤ꯫ ꯑꯩꯒꯤ ꯅꯨꯄꯤ ꯑꯣꯏꯅ ꯈꯜꯂꯣ ꯍꯥꯏꯕ ꯌꯥꯗꯦ꯫" "ꯍꯦꯔꯥ ꯏꯇꯥꯎ, ꯅꯪꯁꯨ ꯌꯥꯝ ꯈꯟꯖꯜꯂꯨꯔꯅꯨ꯫ ꯇꯞꯅ ꯇꯞꯅ ꯑꯗꯨꯝ ꯅꯨꯡꯁꯤꯔꯛꯀꯅꯤ꯫ ꯐꯔꯦ, ꯑꯗꯣ ꯑꯩ ꯊꯝꯃꯒꯦ꯫" "ꯍꯣꯏ ꯏꯇꯥꯎ, ꯊꯝꯃꯣ꯫" ꯄꯨꯟꯁꯤꯕꯅ ꯋꯥꯔꯤ ꯁꯥꯟꯅꯕ ꯂꯣꯏꯔꯒ ꯆꯪꯂꯛꯄꯗꯗꯤ ꯊꯣꯏꯕꯤꯗꯨ ꯐꯃꯨꯡꯗ ꯑꯣꯜꯂꯒ ꯂꯩꯔꯝꯃꯤ꯫ ꯄꯨꯟꯁꯤꯕ ꯄꯥꯈꯠꯅ, "ꯏꯆꯟ ꯊꯣꯏꯕꯤ, ꯀꯩꯗꯧꯔꯦ? ꯀꯩꯗꯧꯔꯒꯦ ꯅꯪꯕꯣ?" "ꯈ꯭ꯋꯥꯡ ꯌꯥꯝꯅ ꯅꯥꯏꯌꯦ, ꯄꯨꯛꯁꯨ ꯌꯥꯝꯅ ꯊꯤꯜꯂꯦ꯫" ꯊꯣꯏꯕꯤ ꯃꯥꯒꯤ ꯊꯥꯒꯤ ꯄꯦꯔꯠ ꯂꯥꯛꯄꯗ ꯑꯗꯨꯛꯀꯤ ꯃꯇꯤꯛ ꯁꯥꯊꯤ꯫ ꯃꯣꯏ ꯏꯃꯨꯡꯗꯁꯨ ꯈꯪꯗꯕ ꯃꯤ ꯑꯃꯠꯇ ꯂꯩꯇꯦ꯫ ꯑꯗꯨ ꯇꯧꯔꯤꯉꯩ ꯃꯅꯨꯡꯗꯗꯤ ꯄꯨꯔꯥ ꯑꯅꯥꯕ ꯃꯤ ꯍꯥꯏꯕꯗꯨ ꯑꯣꯏ꯫ ꯑꯗꯨꯕꯨ ꯊꯣꯏꯕꯤ ꯍꯤꯗꯥꯛꯇꯤ ꯁꯨꯡꯆꯥ ꯆꯥꯗꯦ, ꯍꯥꯟꯅꯗꯒꯤ ꯍꯧꯅꯁꯨ꯫ ꯄꯨꯟꯁꯤꯕ ꯄꯥꯈꯠꯅ ꯃꯇꯩꯃ ꯀꯧꯕ ꯆꯦꯟꯈ꯭ꯔꯦ꯫ ꯄꯨꯟꯁꯤꯕꯅ, "ꯏꯇꯩꯃ, ꯊꯣꯏꯕꯤꯗꯣ ꯀꯩꯅꯣꯝꯃ ꯇꯧꯍꯧꯔꯦ꯫" "ꯍꯥ? ꯀꯩꯗꯧꯔꯒꯦ ꯍꯥꯏꯁꯤꯕꯣ?" ꯁꯣꯐꯤꯌꯥꯒ ꯄꯨꯟꯁꯤꯕꯒ ꯀꯥꯗ ꯆꯪꯂꯛꯏ꯫ ꯁꯣꯐꯤꯌꯥ ꯊꯣꯏꯕꯤꯒꯤ ꯃꯑꯣꯡꯗꯣ ꯒ꯭ꯌꯥꯟ ꯇꯥꯔꯦ꯫ ꯁꯣꯐꯤꯌꯥꯅ, "ꯀꯩꯁꯨ ꯇꯧꯔꯣꯏꯗ, ꯅꯪ ꯑꯝꯇ ꯆꯠꯂꯣ꯫ ꯏꯇꯩꯃꯅꯦ, ꯋꯥꯔꯤ ꯑꯝꯇ ꯁꯥꯟꯅꯒꯦ꯫" ꯄꯨꯟꯁꯤꯕ ꯒ꯭ꯌꯥꯟ ꯇꯥꯔ ꯃꯥꯜꯂꯦ, ꯊꯣꯛꯈ꯭ꯔꯦ꯫ ꯁꯣꯐꯤꯌꯥꯅ, "ꯊꯣꯏꯕꯤ, ꯅꯪꯕꯨ ꯄꯦꯔꯠ ꯇꯧꯔꯕꯣ?" "ꯎꯝ꯫" "ꯑꯣ, ꯑꯣ, ꯅꯪ ꯍꯥꯟꯅ ꯁꯨꯃꯥꯏꯅ ꯑꯗꯨꯝ ꯇꯧꯕ꯭ꯔꯣ?" "ꯍꯣꯏ, ꯇꯧꯋꯦ꯫" "ꯍꯤꯗꯥꯛ ꯆꯥꯁꯤꯔꯥ? ꯄꯦꯟꯀꯤꯂꯔ ꯑꯃ ꯆꯥꯁꯟꯁꯤꯔꯣ?" "ꯌꯥꯅꯤꯗ ꯏꯅꯝꯃ, ꯈꯥꯡꯕ ꯉꯝꯗ꯭ꯔꯗꯤ ꯑꯃ ꯆꯥꯁꯟꯁꯤ꯫" "ꯍꯤꯗꯥꯛ ꯆꯥꯕꯗꯨꯕꯨ ꯐꯒꯗ꯭ꯔꯣ ꯏꯅꯝꯃ?" "ꯎꯄꯥꯏ ꯂꯩꯇ꯭ꯔꯗꯤ ꯆꯥꯕ ꯇꯥꯔꯦꯗꯅ꯫ ꯑꯩ ꯆꯥ ꯂꯣꯜꯂꯛꯀꯦ, ꯑꯗꯨ ꯊꯛꯑꯒꯅꯦ ꯒꯨꯂꯤ ꯑꯃ ꯆꯥꯁꯦ꯫ ꯃꯤ ꯂꯥꯛꯄꯗ ꯃꯤꯅ ꯎꯔꯒ ꯐꯖꯗꯦꯕ꯫" ꯍꯣꯏ, ꯏꯅꯝꯃ꯫ ꯍꯧꯖꯤꯛꯇꯤ ꯃꯤꯡꯒꯧꯗꯣ ꯆꯦꯟꯖ ꯇꯧꯔꯣ ꯀꯩꯅꯣ, ꯏꯆꯦ ꯀꯧꯋꯣ꯫" ꯊꯣꯏꯕꯤ ꯏꯀꯥꯏꯔꯞ ꯇꯧꯏ꯫ ꯁꯣꯐꯤꯌꯥ ꯊꯣꯛꯈ꯭ꯔꯦ, ꯄꯨꯟꯁꯤꯕ ꯆꯪꯂꯛꯏ꯫ ꯊꯣꯏꯕꯤꯗꯨ ꯃꯄꯤ ꯇꯥꯔꯒ ꯀꯞꯂꯒ ꯂꯩꯔꯝꯕꯗꯨ ꯎꯕꯗ ꯄꯨꯟꯁꯤꯕꯅ, "ꯏꯆꯟꯇꯣꯝꯕꯤ, ꯀꯩꯝ ꯐꯠꯇ꯭ꯔꯕꯣ? ꯀꯔꯤ ꯇꯧꯔꯗꯤ ꯐꯅꯤ?" ꯊꯣꯏꯕꯤ ꯄꯨꯟꯁꯤꯕꯒꯤ ꯃꯃꯥꯡꯗ ꯏꯀꯥꯏꯖꯩ, ꯍꯥꯏꯗꯣꯛꯄꯁꯨ ꯌꯥꯗꯕꯒꯨꯝ ꯇꯧ꯫ ꯊꯣꯏꯕꯤꯅ, "ꯀꯩꯁꯨ ꯇꯧꯔꯣꯏꯌꯦ ꯇꯌꯥꯏ, ꯑꯗꯨꯝ ꯐꯅꯤꯌꯦ꯫" ꯄꯨꯟꯁꯤꯕ ꯊꯣꯏꯕꯤꯒꯤ ꯃꯑꯣꯡꯗꯨ ꯎꯕꯗ ꯌꯥꯝꯅ ꯅꯨꯡꯉꯥꯏꯖꯗꯦ꯫ ꯐꯣꯡꯅ ꯍꯥꯏꯕ ꯍꯪꯕꯁꯨ ꯌꯥꯕ ꯅꯠꯇꯦ꯫ ꯑꯗꯨꯒꯤꯁꯨ ꯃꯊꯛꯇ ꯃꯆꯟꯅꯨꯄꯤꯅꯦ ꯈꯜꯂꯒ ꯂꯩꯔꯤꯕꯅꯤ꯫ ꯌꯥꯝꯅ ꯅꯛꯅ ꯂꯥꯞꯅꯕ ꯍꯥꯏꯕꯗꯨ ꯑꯣꯏꯔꯦ꯫ ꯑꯁꯨꯝꯅ ꯄꯦꯟ ꯀꯤꯂꯔ ꯑꯃ ꯆꯥꯕꯗꯒꯤ ꯈꯤꯇꯪꯗꯤ ꯐꯔꯦ ꯊꯣꯏꯕꯤꯗꯣ꯫ ꯅꯨꯃꯤꯗꯥꯡ ꯋꯥꯏꯔꯝꯅꯤ꯫ ꯊꯣꯏꯕꯤꯗꯣ ꯐꯃꯨꯡꯗ ꯍꯤꯞꯄꯒ ꯂꯩ꯫ ꯄꯨꯟꯁꯤꯕꯁꯨ ꯃꯥꯒꯤ ꯇꯦꯕꯜꯗ ꯂꯦꯞꯇꯣꯞꯇ ꯀꯩꯅꯣ ꯑꯃ ꯀꯟꯅ ꯊꯤꯔꯤ ꯅꯦꯠꯇ꯫ ꯇꯟꯖꯥ ꯑꯗꯨꯗ ꯊꯥꯖ ꯃꯦꯁꯦꯖ ꯊꯥꯔꯛꯏ꯫ "ꯗꯥ, ꯀꯩꯅꯣ? ꯅꯪ ꯉꯁꯤꯗꯤ ꯄꯥꯎꯒ ꯑꯃꯠꯇ ꯐꯥꯎꯔꯛꯇ꯭ꯔꯤꯁꯤꯕꯣ?" ꯄꯨꯟꯁꯤꯕ ꯐꯣꯟ ꯐꯠ ꯇꯧꯁꯤꯜꯂꯤ ꯊꯥꯖꯗ꯫ ꯄꯨꯟꯁꯤꯕꯅ, "ꯍꯜꯂꯣ, ꯊꯥꯖ, ꯕꯤꯖꯤ ꯌꯥꯝꯅ ꯑꯣꯏꯕ꯭ꯔꯣ? ꯄꯥꯎꯒ ꯑꯃꯠꯇ ꯐꯥꯎꯔꯛꯇ꯭ꯔꯤꯁꯤꯕꯣ?" "ꯑꯩ ꯈꯔ ꯆꯤꯜꯂꯦ ꯊꯥꯖ, ꯑꯗꯨꯅꯅꯦ, ꯅꯪ ꯁꯥꯎꯅꯨꯀꯣ꯫" "ꯁꯥꯎꯗꯤꯌꯦ, ꯑꯗꯨꯗꯤ ꯑꯩ ꯊꯝꯃꯒꯦꯗ꯫ ꯍꯧꯖꯤꯛꯀꯤꯗꯤ ꯆꯤꯟꯗ꯭ꯔꯦꯗ꯫ ꯀꯩꯗꯧꯔꯝꯃꯤꯅꯣ ꯅꯪꯕꯣ?" "ꯏꯅꯝꯃꯒ ꯕꯖꯥꯔꯗꯒꯤ ꯍꯜꯂꯛꯄꯗ ꯉꯥꯏꯔꯤꯌꯦ꯫" "ꯑꯣ, ꯆꯥꯛꯇꯤ ꯀꯅꯥꯅ ꯊꯣꯡꯗꯣꯏꯅꯣ?" "ꯈꯪꯗꯦ, ꯏꯅꯝꯃꯅ ꯑꯗꯨꯝ ꯊꯣꯡꯖꯅꯤꯗ꯫" ꯑꯁꯨꯝꯅ ꯄꯨꯟꯁꯤꯕ ꯊꯣꯏꯕꯤꯒꯤ ꯃꯃꯥꯡꯗ ꯋꯥꯔꯤ ꯁꯥꯔꯒ ꯂꯩ, ꯅꯣꯛꯐꯦꯠ ꯅꯣꯛꯐꯦꯠꯁꯨ ꯇꯧꯏ꯫ ꯊꯣꯏꯕꯤ ꯅꯨꯡꯗꯤ ꯅꯨꯡꯉꯥꯏꯖꯗꯦ, ꯑꯗꯨꯕꯨ ꯀꯔꯤꯗꯤ ꯍꯥꯏꯔꯨꯅꯤ? ꯑꯁꯨꯝꯅ ꯅꯨꯃꯤꯗꯥꯡꯒꯤ ꯆꯥꯛ ꯇꯣꯛꯏ꯫ ꯊꯣꯏꯕꯤꯁꯨ ꯀꯣꯟ ꯐꯦꯡꯂꯤ꯫ ꯁꯣꯐꯤꯌꯥ ꯆꯪꯂꯛꯏ꯫ ꯁꯣꯐꯤꯌꯥꯅ, "ꯍꯩꯃꯥ, ꯑꯩꯅ ꯁꯣꯝꯗ ꯑꯉꯥꯡ ꯁꯨꯝꯂꯤꯉꯩꯗ ꯅꯪꯗꯤ ꯀꯣꯟꯁꯦ ꯂꯣꯏꯅ ꯐꯦꯡꯂꯒ ꯂꯩꯔꯝꯃꯤ꯫ ꯅꯠꯇꯦ, ꯅꯪꯕꯨ ꯅꯁꯥꯁꯨ ꯅꯨꯡꯉꯥꯏꯇꯦ ꯍꯥꯏ, ꯍꯤꯞꯄꯒ ꯂꯩꯕ ꯌꯥꯗ꯭ꯔꯣ ꯅꯪꯕꯣ?" "ꯌꯥꯅꯤꯗ ꯏꯅꯝꯃ, ꯁꯣꯏꯔꯦ, ꯏꯆꯦ꯫" ꯁꯣꯐꯤꯌꯥ ꯊꯣꯏꯕꯤꯒꯤ ꯃꯑꯣꯡꯗꯨꯗ ꯅꯣꯛꯏ꯫ ꯁꯣꯐꯤꯌꯥꯅ, "ꯁꯦ ꯁꯦ, ꯑꯩꯁꯨ ꯌꯥꯎꯁꯜꯂꯛꯀꯦ꯫" ꯀꯣꯟ ꯐꯦꯡꯕ ꯂꯣꯏꯔꯒ ꯁꯣꯐꯤꯌꯥ ꯃꯥꯒꯤ ꯀꯥꯗ ꯆꯪꯈ꯭ꯔꯦ꯫ ꯊꯣꯏꯕꯤꯗꯤ ꯌꯥꯏꯃꯒ ꯁꯅꯥꯇꯣꯝꯕꯒꯅ ꯃꯩ ꯌꯥꯏꯔꯤꯕ ꯃꯅꯥꯛ ꯑꯗꯨꯋꯥꯏꯗ ꯂꯦꯞꯂꯒ ꯇꯨꯃꯤꯟꯅ ꯂꯩ꯫ ꯁꯅꯥꯇꯣꯝꯕꯅ, "ꯍꯩꯃꯥ, ꯑꯗ ꯂꯦꯞꯄꯗꯤ ꯀꯩꯗꯧꯔꯕ? ꯂꯥꯛꯑꯣ, ꯂꯥꯛꯑꯣ, ꯁꯤꯗ ꯃꯩ ꯇꯦꯛꯁꯤ ꯂꯥꯛꯑꯣ꯫" ꯊꯣꯏꯕꯤ ꯆꯪꯂꯛꯏ꯫ ꯊꯣꯏꯕꯤꯅ, "ꯏꯃꯥ, ꯀꯩꯅꯣꯝꯇ꯫" ꯌꯥꯏꯃ, "ꯀꯩꯗꯧꯔꯒꯦ? ꯀꯔꯤ ꯍꯥꯏꯅꯤꯡꯒꯦ ꯅꯪꯕꯣ?" ꯊꯣꯏꯕꯤꯅ, "ꯑꯁ꯭ꯋꯥꯏꯗ ꯑꯝꯇ ꯊꯣꯛꯄꯤꯔꯛꯑꯣ ꯏꯃꯥ꯫" ꯌꯥꯏꯃ ꯈꯔ ꯆꯠꯊꯣꯔꯛꯏ꯫ ꯌꯥꯏꯃꯅ, "ꯀꯩꯗꯧꯔꯦ ꯍꯥꯏꯕꯅꯣ?" "ꯏꯃꯥ, ꯑꯩꯁꯦ ꯏꯃꯥꯒ ꯇꯨꯃꯤꯟꯅꯁꯦ ꯍꯥꯏꯒꯦ ꯇꯧꯕꯅꯦ꯫ ꯑꯩ ꯏꯁꯥ ꯁꯦꯡꯗꯕꯅꯤꯅ꯫" "ꯍꯩꯃꯥ, ꯑꯩꯗꯤ ꯑꯊꯣꯏꯕꯒ ꯇꯨꯝꯃꯦ, ꯅꯆꯦꯒ ꯇꯨꯝꯒꯦꯔꯣ?" "ꯍꯣꯏ, ꯌꯥꯏꯌꯦ ꯏꯃꯥ꯫" ꯊꯣꯏꯕꯤ ꯁꯣꯐꯤꯌꯥꯒꯤ ꯀꯥꯗ ꯆꯪꯂꯛꯏ꯫ ꯁꯣꯐꯤꯌꯥꯅ, "ꯀꯩꯗꯧꯔꯦ ꯊꯣꯏꯕꯤ?" "ꯏꯆꯦꯒ ꯇꯨꯃꯤꯟꯅꯁꯦ ꯍꯥꯏꯒꯦ ꯇꯧꯕꯅꯦ, ꯏꯁꯥ ꯁꯦꯡꯗꯕꯗꯨꯗ꯫" ꯁꯣꯐꯤꯌꯥꯅ, "ꯑꯣ, ꯑꯣ, ꯂꯥꯛꯑꯣ, ꯂꯥꯛꯑꯣ, ꯑꯩꯒꯤ ꯐꯃꯨꯡꯗ ꯇꯨꯝꯃꯨ꯫ ꯑꯃꯁꯤꯗꯤ ꯅꯇꯩꯒꯤꯅꯤꯅ ꯁꯣꯛꯄ ꯌꯥꯔꯔꯣꯏ꯫ ꯑꯩꯅ ꯅꯇꯩꯒꯤꯁꯤꯗ ꯇꯨꯝꯃꯒꯦ꯫" ꯊꯣꯏꯕꯤ ꯁꯣꯐꯤꯌꯥꯒꯤ ꯐꯃꯨꯡꯗ ꯇꯨꯝꯈ꯭ꯔꯦ꯫ ꯄꯨꯟꯁꯤꯕꯗꯁꯨ ꯀꯩꯝꯇ ꯍꯥꯏꯔꯝꯗꯦ꯫ ꯁꯣꯝꯗꯗꯤ ꯄꯨꯟꯁꯤꯕ ꯑꯗꯨꯝ ꯇꯨꯝꯊꯈ꯭ꯔꯦ, ꯊꯣꯏꯕꯤ ꯆꯪꯂꯛꯄ ꯉꯥꯏꯅ ꯉꯥꯏꯅ꯫ ꯑꯍꯤꯡꯗ ꯃꯤꯀꯞ ꯊꯣꯛꯂꯛꯄꯗ ꯊꯣꯏꯕꯤ ꯂꯩꯔꯝꯗꯕꯗꯨꯗ ꯄꯥꯈꯠꯂꯤ꯫ ꯄꯨꯟꯁꯤꯕꯅ, "ꯑꯦ, ꯃꯁꯤ ꯑꯉꯥꯡꯁꯦ ꯀꯥꯏꯗ ꯑꯃꯨꯛ ꯆꯠꯈ꯭ꯔꯖꯥꯠꯅꯣ? ꯏꯃꯥꯒ ꯑꯃꯨꯛ ꯇꯨꯝꯃꯤꯖꯥꯠꯂꯅꯦ? ꯍꯣꯏꯗ, ꯅꯣꯡꯉꯥꯜꯂꯒ ꯌꯦꯡꯂꯒꯦ꯫" ꯃꯊꯪꯒꯤ ꯑꯌꯨꯛꯅꯤ꯫ ꯊꯣꯏꯕꯤ ꯉꯟꯇꯥꯅ ꯍꯧꯒꯠꯂꯒ ꯌꯨꯝꯒꯤ ꯋꯥꯏꯔꯝ ꯇꯩꯕ ꯂꯣꯏꯔꯒ ꯑꯉꯥꯡ ꯑꯅꯤꯗꯨꯒ ꯑꯗꯨꯝ ꯁꯥꯟꯅꯔꯒ ꯂꯩ꯫ ꯄꯨꯟꯁꯤꯕꯒꯤ ꯀꯥꯗ ꯁꯨꯛꯆꯪ ꯆꯪꯗ꯭ꯔꯦ꯫ ꯕꯥꯏ ꯕꯥꯏ ꯅꯨꯃꯤꯠ ꯑꯣꯏꯕꯒꯤ ꯄꯨꯟꯁꯤꯕꯁꯨ ꯃꯃꯥꯟꯅꯕꯅ ꯐꯣꯟ ꯇꯧꯔꯛꯇꯨꯅ ꯆꯥꯛ ꯆꯥꯅꯕ ꯆꯠꯈ꯭ꯔꯦ꯫ ꯃꯥꯁꯨ ꯊꯣꯏꯕꯤꯗ ꯋꯥ ꯑꯃꯠꯇ ꯍꯥꯏꯔꯝꯗꯦ꯫ ꯑꯌꯨꯛꯀꯤ ꯆꯥꯛ ꯆꯥꯕ ꯂꯣꯏꯔꯕ ꯃꯇꯨꯡꯗ ꯌꯥꯏꯃꯒ ꯁꯣꯐꯤꯌꯥꯒ ꯊꯣꯏꯕꯤꯒꯤ ꯄꯣꯠ ꯆꯩ ꯂꯩꯅꯕ ꯍꯥꯏꯗꯨꯅ ꯊꯧꯕꯥꯜ ꯕꯖꯥꯔꯗ ꯆꯠꯅꯕ ꯂꯣꯏꯁꯤꯜꯂꯤ꯫ ꯌꯥꯏꯃꯅ ꯊꯣꯏꯕꯤꯒꯤ ꯑꯄꯥꯝꯕ ꯄꯣꯠ ꯍꯪꯂꯤ꯫ ꯌꯥꯏꯃꯅ, "ꯕꯦꯝꯃ, ꯊꯣꯏꯕꯤ, ꯏꯆꯥꯕꯨ ꯀꯔꯤ ꯀꯔꯤ ꯄꯥꯝꯒꯦ?" ꯊꯣꯏꯕꯤꯅ, "ꯏꯃꯥꯈꯣꯏꯅ ꯂꯩꯕꯤꯕꯗꯣ ꯑꯗꯨꯝ ꯌꯥꯏꯌꯦ, ꯑꯩꯒꯤꯗꯤ ꯀꯩꯁꯨ ꯑꯄꯥꯝꯕ ꯂꯩꯇꯦꯗ꯫" "ꯑꯣ, ꯑꯣ, ꯐꯔꯦ, ꯐꯔꯦ, ꯅꯆꯦꯒ ꯑꯩꯒꯅ ꯈꯜꯂꯒ ꯑꯗꯨꯝ ꯂꯩꯔꯛꯑꯒꯦꯀꯣ꯫" ꯁꯣꯐꯤꯌꯥꯅ ꯑꯃꯨꯛ, "ꯑꯉꯥꯡ ꯑꯅꯤꯁꯨ ꯇꯨꯝꯍꯧꯔꯤꯕꯅꯦ, ꯐꯖꯅ ꯂꯩꯃꯤꯟꯅꯍꯧꯔꯣ꯫ ꯍꯧꯒꯠꯂꯛꯄꯗꯅꯦ ꯅꯤꯡꯉꯥꯏꯗꯤ ꯈꯔ ꯇꯧꯕꯅꯦ꯫" "ꯑꯗꯨꯝ ꯌꯥꯅꯤꯗ ꯏꯆꯦ, ꯑꯗꯨꯝ ꯂꯩꯔꯝꯒꯦ꯫" ꯁꯣꯐꯤꯌꯥꯒ ꯌꯥꯏꯃꯒ ꯊꯧꯕꯥꯜ ꯕꯖꯥꯔꯗ ꯆꯠꯈ꯭ꯔꯦ꯫ ꯊꯣꯏꯕꯤꯁꯨ ꯄꯨꯟꯁꯤꯕꯒꯤ ꯀꯥꯗ ꯆꯪꯂꯛꯏ, ꯑꯗꯨꯒ ꯐꯃꯨꯡꯗꯨꯗ ꯉꯥꯏꯍꯥꯛꯇꯪ ꯍꯤꯞꯊꯩ꯫ ꯉꯥꯏꯍꯥꯛꯇꯪ ꯂꯩꯔꯕ ꯃꯇꯨꯡꯗ ꯄꯨꯟꯁꯤꯕ ꯍꯜꯂꯛꯏ꯫ ꯆꯥꯛ ꯆꯥꯅꯔꯨꯕꯒꯤ ꯌꯨꯁꯨ ꯈꯤꯇꯪ ꯊꯛꯂꯛꯄꯒꯤ ꯃꯁꯥꯗꯣ ꯍꯥꯏꯔꯪ ꯍꯥꯏꯔꯪꯗꯤ ꯇꯧꯏ꯫ ꯃꯥꯒꯤ ꯀꯥꯗ ꯆꯪꯂꯛꯏ꯫ ꯊꯣꯏꯕꯤ ꯄꯨꯟꯁꯤꯕ ꯍꯦꯛ ꯆꯪꯂꯛꯄꯒ ꯐꯨꯛ ꯍꯧꯒꯠꯂꯤ, ꯑꯗꯨꯒ ꯃꯥꯒꯤ ꯀꯥꯗꯒꯤ ꯐꯠ ꯊꯣꯛꯈꯤ꯫ ꯄꯨꯟꯁꯤꯕꯅ, "ꯀꯩꯅꯣ ꯏꯆꯟ ꯊꯣꯏꯕꯤꯅ ꯑꯩ ꯍꯦꯛ ꯆꯪꯂꯛꯄꯒ ꯊꯣꯛꯈ꯭ꯔꯁꯤꯅ?" ꯄꯨꯟꯁꯤꯕ ꯊꯣꯏꯕꯤꯕꯨ ꯀꯥꯏꯗ ꯆꯠꯈ꯭ꯔꯦ ꯍꯥꯏꯗꯨꯅ ꯊꯤꯔꯨꯏ꯫ ꯃꯅꯤꯡꯂꯣꯝꯗ ꯃꯊꯟꯇ ꯐꯝꯃꯒ ꯂꯩꯔꯝꯃꯤ꯫ ꯄꯨꯟꯁꯤꯕ, "ꯑꯩ ꯍꯦꯛ ꯆꯪꯂꯛꯄꯒ ꯊꯣꯛꯈ꯭ꯔꯗꯤ ꯀꯩꯗꯧꯔꯒꯦ ꯏꯆꯟ ꯊꯣꯏꯕꯤ?" "ꯀꯩꯁꯨ ꯇꯧꯗꯤꯌꯦ ꯇꯌꯥꯏ꯫" "ꯑꯗꯨꯒ ꯀꯔꯤꯒꯤ ꯊꯣꯛꯏꯕ?" "ꯇꯌꯥꯏ ꯗ꯭ꯔꯦꯁ ꯆꯦꯟꯖ ꯇꯧꯅꯤꯡꯂꯝꯒꯗ꯭ꯔꯥꯅ ꯊꯣꯛꯄꯅꯦ꯫" ꯄꯨꯟꯁꯤꯕ ꯇꯤꯉꯛ ꯇꯤꯉꯛ ꯂꯩ꯫ "ꯏꯇꯩꯃ ꯍꯣꯏꯗꯤ?" "ꯊꯧꯕꯥꯜ ꯕꯖꯥꯔꯗ ꯆꯠꯈꯤꯌꯦ꯫" "ꯑꯉꯥꯡꯁꯤꯡꯗꯤ?" "ꯇꯨꯝꯂꯤꯌꯦ꯫" "ꯑꯣ, ꯅꯪ ꯅꯁꯥꯗꯤ ꯀꯩꯁꯨ ꯇꯧꯗ꯭ꯔꯦꯀꯣ?" "ꯇꯧꯗ꯭ꯔꯦ꯫" "ꯑꯗꯣ ꯂꯥꯛꯑꯣ ꯑꯩꯒꯤ ꯀꯥꯗ, ꯊꯨꯅ ꯂꯥꯛꯑꯣ꯫" ꯊꯣꯏꯕꯤ ꯄꯨꯟꯁꯤꯕꯒꯤ ꯀꯥꯗ ꯆꯪꯂꯛꯏ꯫ ꯊꯣꯏꯕꯤꯅ, "ꯀꯩ ꯍꯥꯏꯒꯦ ꯇꯌꯥꯏ?" "ꯀꯩꯝꯇ ꯍꯥꯏꯔꯣꯏ, ꯁꯤꯗ ꯐꯃꯨꯡꯗ ꯑꯗꯨꯝ ꯐꯝꯃꯣ ꯍꯥꯏꯒꯦ ꯇꯧꯕ꯫" "ꯇꯌꯥꯏ, ꯅꯪ ꯌꯨ ꯊꯛꯂꯛꯄ꯭ꯔꯣ?" ꯁꯣꯝꯗꯅ ꯂꯩꯁꯤ ꯊꯣꯏꯕꯤꯗ ꯐꯣꯟ ꯇꯧꯏ꯫ ꯊꯣꯏꯕꯤꯅ ꯐꯣꯟ ꯄꯥꯏꯔꯛꯇꯕꯗꯨꯗ ꯀꯩꯗꯧꯔꯕꯖꯥꯠꯅꯣ ꯈꯜꯂꯤ꯫ ꯁꯣꯝꯗꯅ ꯑꯃꯨꯛ ꯄꯨꯟꯁꯤꯕꯅ, "ꯊꯛꯑꯦ꯫ ꯑꯗꯣ ꯇꯌꯥꯏ, ꯍꯥꯏꯌꯣ, ꯍꯥꯏꯌꯣ ꯅꯪ ꯑꯄꯥꯝꯕꯗꯣ꯫" "ꯇꯌꯥꯏꯒ ꯅꯨꯡꯁꯤꯅꯖꯕꯤ ꯏꯅꯝꯃꯗꯣ ꯀꯗꯥꯏꯗꯒꯤꯅꯣ?" "ꯀꯩꯒꯤꯅꯣ ꯑꯗꯨ ꯑꯃꯨꯛ ꯍꯪꯂꯛꯏꯗꯨꯅ?" "ꯁꯨꯝ ꯍꯪꯕꯅꯦ ꯇꯌꯥꯏ꯫" ꯄꯨꯟꯁꯤꯕ ꯅꯔꯚꯁ ꯑꯃꯨꯛꯃꯨꯛꯇꯤ ꯆꯠꯂꯤ ꯅꯤꯁꯥꯗꯨꯅ꯫ ꯄꯨꯟꯁꯤꯕꯅ, "ꯏꯆꯟ ꯊꯣꯏꯕꯤ, ꯅꯪꯁꯦ ꯀ꯭ꯌꯨꯠꯇꯤ ꯐꯖꯅ ꯑꯣꯏꯍꯦ꯫ ꯑꯉꯥꯡ ꯃꯆꯥꯒ ꯌꯥꯝꯅ ꯃꯥꯜꯂꯦ ꯅꯪꯒꯤ ꯈꯣꯟꯖꯦꯜꯗꯣ꯫ ꯑꯩꯗꯤ ꯑꯍꯥꯟꯕ ꯐꯣꯟꯗ ꯇꯥꯈꯤꯕꯅꯦ, ꯃꯗꯨꯗ ꯄꯨꯡꯉꯥꯎ ꯉꯥꯎꯈꯤꯕꯅꯦ꯫ ꯂꯩꯁꯤꯒꯤ ꯈꯣꯟꯖꯦꯜꯂ ꯈꯜꯂꯨꯕꯅꯦ, ꯑꯗꯨꯒꯗꯤ ꯏꯆꯟ ꯊꯣꯏꯕꯤ, ꯅꯪꯒꯤ ꯈꯣꯟꯖꯦꯜ ꯑꯣꯏꯔꯝꯕꯩ ꯋꯥꯅꯤꯗ꯫" ꯋꯥ ꯍꯥꯏꯕ ꯂꯣꯏꯗꯅ ꯄꯨꯟꯁꯤꯕ ꯍꯤꯞꯊꯈ꯭ꯔꯦ, ꯒ꯭ꯌꯥꯟ ꯇꯥꯈꯤꯗ꯭ꯔꯦ, ꯑꯗꯨꯝ ꯇꯨꯝꯊꯈ꯭ꯔꯦ꯫ ꯊꯣꯏꯕꯤ ꯄꯨꯟꯁꯤꯕꯕꯨ ꯐꯤ ꯏꯟꯁꯤꯟꯕꯤ꯫ ꯊꯣꯏꯕꯤꯅ, "ꯇꯌꯥꯏ, ꯅꯪꯁꯦ ꯅꯨꯡꯗꯤ ꯅꯨꯡꯁꯤꯀꯣ꯫ ꯂꯥꯏꯕꯛ ꯐꯕ ꯍꯥꯏꯒꯗ꯭ꯔꯥ, ꯑꯩ ꯃꯤꯌꯥꯝ ꯃꯃꯥꯡꯗ ꯅꯪꯒꯤ ꯁꯥꯒꯩꯗ ꯇꯤꯜꯂꯦ꯫ ꯑꯗꯨꯕꯨ ꯅꯪꯒꯤ ꯊꯃꯣꯏꯗ ꯑꯩꯒꯤ ꯃꯐꯝ ꯑꯃꯗꯤ ꯀꯟꯕ ꯉꯝꯗꯦ꯫ ꯀꯔꯤꯒꯨꯝꯕ ꯑꯩꯒꯤ ꯊꯃꯣꯏꯁꯤꯅ ꯃꯔꯣꯜ ꯊꯣꯛꯂꯝꯂꯕꯗꯤ ꯅꯪꯕꯨ ꯅꯨꯡꯁꯤ ꯍꯥꯏꯔꯝꯒꯅꯤꯌꯦ ꯇꯌꯥꯏ꯫" ꯑꯁꯨꯝꯅ ꯄꯨꯡ 3:30 ꯇꯥꯔꯛꯄ ꯑꯗꯨꯋꯥꯏꯗ ꯌꯥꯏꯃꯒ ꯁꯣꯐꯤꯌꯥꯒ ꯍꯜꯂꯛꯏ꯫ ꯁꯣꯐꯤꯌꯥ ꯍꯦꯛ ꯍꯜꯂꯛꯄꯒ ꯆꯥꯛ ꯊꯣꯡꯒꯠꯂꯤ꯫ ꯊꯣꯏꯕꯤꯁꯨ ꯆꯥꯛꯈꯨꯝꯃꯛ ꯆꯪꯗ꯭ꯔꯕꯁꯨ ꯁꯣꯐꯤꯌꯥꯅ ꯇꯧꯔꯤꯕ ꯊꯕꯛꯁꯤꯡꯗꯨꯗ ꯃꯇꯦꯡ ꯄꯥꯡꯉꯤ꯫ ꯆꯥꯛ ꯆꯥꯔꯕ ꯃꯇꯨꯡꯗ ꯊꯣꯏꯕꯤꯁꯨ ꯂꯣꯏꯁꯤꯟꯕ ꯂꯣꯏꯈ꯭ꯔꯦ꯫ ꯑꯍꯜ ꯂꯃꯟ ꯃꯌꯥꯝꯁꯨ ꯒꯥꯔꯤꯗ ꯂꯣꯏꯅ ꯀꯥꯈꯠꯅꯔꯦ, ꯑꯗꯨꯒ ꯅꯨꯄꯤ ꯊꯤꯟꯕ ꯌꯥꯎꯒꯗꯕ ꯂꯩꯀꯥꯏ ꯂꯩꯁꯥꯕꯤꯁꯤꯡꯁꯨ ꯒꯥꯔꯤꯗ ꯀꯥꯈꯠꯅꯔꯦ꯫ ꯁꯣꯐꯤꯌꯥꯅ, "ꯊꯣꯏꯕꯤ, ꯄꯨꯟꯁꯤꯕꯗ ꯆꯠꯂꯒꯦ ꯍꯥꯏꯔꯝꯃꯨ꯫" "ꯌꯥꯅꯤꯗ ꯏꯆꯦ꯫" "ꯍꯦ, ꯑꯗꯨꯃꯥꯏꯅ ꯍꯥꯏꯒꯅꯨ, ꯍꯥꯏꯍꯩꯗꯦ꯫ ꯆꯣ ꯆꯣ, ꯃꯤ ꯋꯥ ꯑꯃꯇꯪ ꯑꯣꯏꯔꯕꯁꯨ ꯍꯥꯏꯅꯤꯡꯂꯝꯒꯅꯤ꯫ ꯉꯥꯏꯍꯥꯛꯇꯪ ꯆꯪꯉꯨꯔꯣ ꯆꯣ꯫" ꯎꯄꯥꯏ ꯂꯩꯇꯦ ꯊꯣꯏꯕꯤ, ꯆꯪꯗ ꯌꯥꯗꯗꯅ ꯑꯗꯨꯝ ꯆꯪꯂꯛꯑꯦ꯫ ꯄꯨꯟꯁꯤꯕꯗꯤ ꯇꯨꯝꯕ ꯍꯧꯒꯠꯂꯝꯗ꯭ꯔꯤ, ꯐꯃꯨꯡꯗ ꯍꯤꯞꯂꯤ꯫ ꯊꯣꯏꯕꯤ ꯄꯨꯟꯁꯤꯕꯅ ꯅꯨꯡꯉꯥꯏꯅ ꯇꯨꯝꯖꯕꯗꯨ ꯎꯕꯗ ꯍꯧꯗꯣꯛꯄꯤꯗ꯭ꯔꯦ꯫ ꯆꯠꯀꯦꯅ ꯇꯧꯕꯗ ꯃꯥꯅ ꯏꯜꯂꯤꯕ ꯐꯤꯗꯨꯅ ꯄꯨꯟꯁꯤꯕꯒꯤ ꯈꯨꯗꯥꯡ ꯘꯔꯤꯗ ꯄꯜꯂꯤ꯫ ꯂꯧꯊꯣꯛꯅꯕ ꯍꯣꯠꯅꯔꯤꯉꯩꯗ ꯄꯨꯟꯁꯤꯕ ꯃꯤꯀꯞ ꯊꯣꯛꯂꯛꯏ꯫ ꯄꯨꯟꯁꯤꯕ, "ꯆꯠꯂꯗ꯭ꯔꯣ?" "ꯆꯠꯂꯒꯦ꯫" "ꯉꯥꯏꯈꯣ꯫ ꯁꯦ, 6000ꯁꯦ ꯅꯪꯒꯤ ꯀꯩꯅꯣꯝꯃ ꯂꯩꯖꯧ꯫" "ꯌꯥꯔꯅꯤꯗ ꯇꯌꯥꯏ꯫" "ꯌꯥꯔꯣꯏ, ꯄꯥꯏꯁꯤꯜꯂꯣ꯫ ꯌꯥꯝꯗꯦꯅ ꯂꯧꯕ ꯇꯜꯂꯤꯔꯣ?" "ꯑꯁ, ꯑꯗꯨꯒꯤ ꯅꯠꯇꯤꯌꯦ꯫" "ꯑꯗꯨꯒꯤ ꯅꯠꯇ꯭ꯔꯗꯤ ꯂꯧꯁꯤꯜꯂꯣ꯫" ꯊꯣꯏꯕꯤ ꯄꯩꯁꯥꯗꯨ ꯂꯧꯔꯒ ꯄꯨꯟꯁꯤꯕꯗ ꯆꯠꯂꯒꯦ ꯍꯥꯏꯔꯝꯂꯒ ꯊꯣꯛꯂꯛꯏ꯫ ꯁꯣꯝꯗꯅ ꯅꯨꯄꯤ ꯃꯌꯨꯝꯗ ꯊꯣꯏꯕꯤ ꯊꯤꯜꯂꯛꯀꯅꯤ ꯍꯥꯏꯗꯨꯅ ꯆꯥ ꯅꯨꯡ ꯂꯣꯟꯗꯨꯅ ꯃꯌꯥꯝ ꯂꯥꯡꯂꯤ꯫ ꯅꯨꯄꯥ ꯃꯌꯨꯝꯒꯤ ꯃꯤꯁꯤꯡꯁꯨ ꯂꯣꯏꯅ ꯊꯨꯡꯂꯔꯦ꯫ ꯊꯣꯏꯕꯤꯁꯨ ꯏꯃꯨꯡꯗ ꯆꯪꯂꯛꯇꯨꯅ ꯐꯝꯃꯤ꯫ ꯂꯩꯀꯥꯏ ꯃꯃꯥꯟꯅꯕꯤ ꯄꯥꯟꯊꯣꯏ ꯁꯤꯂꯩꯃ ꯂꯣꯏꯅ ꯂꯩ꯫ ꯉꯥꯏꯍꯥꯛꯇꯪ ꯂꯩꯔꯕ ꯃꯇꯨꯡꯗ ꯅꯨꯄꯥ ꯃꯌꯨꯝꯒꯤ ꯃꯤꯁꯤꯡ ꯆꯠꯅꯕ ꯊꯣꯛꯂꯛꯄꯗ ꯊꯣꯏꯕꯤꯗ ꯑꯉꯝ ꯑꯉꯝꯕ ꯁꯦꯜ ꯈꯔ ꯈꯔ ꯄꯤꯔꯝꯃꯤ꯫ ꯌꯥꯏꯃꯅ, "ꯊꯣꯏꯕꯤ, 1,000ꯁꯦ ꯏꯆꯥꯒꯤ ꯀꯩꯅꯣꯝꯃ ꯂꯩꯖꯧ꯫ ꯅꯀꯣꯛ ꯐꯥꯎꯕ ꯆꯤꯛꯀꯅꯨꯀꯣ꯫ ꯌꯨꯝꯗ ꯊꯨꯅ ꯂꯥꯛꯎꯀꯣ꯫" "ꯍꯣꯏ, ꯏꯃꯥ꯫" ꯁꯅꯥꯇꯣꯝꯕꯅ ꯑꯃꯨꯛ, "ꯁꯦ ꯁꯦ, ꯕꯦꯝꯃ, 2,000ꯁꯦ ꯅꯪꯒꯤ ꯀꯩꯅꯣꯝꯃ ꯂꯩꯌꯨ꯫ ꯑꯅꯥ ꯑꯌꯦꯛ ꯌꯥꯎꯗꯕ ꯑꯣꯏꯌꯨꯀꯣ꯫ ꯄꯥꯕꯨꯡꯅ ꯏꯆꯥꯕꯨ ꯊꯨꯅ ꯂꯧꯕ ꯂꯥꯛꯀꯅꯤ꯫" ꯁꯣꯐꯤꯌꯥꯅ, "ꯊꯣꯏꯕꯤ, ꯑꯩꯈꯣꯏ ꯑꯃꯨꯛ ꯆꯠꯂꯒꯦꯀꯣ꯫ ꯑꯊꯣꯏꯕ, ꯏꯟꯗꯣꯝꯆꯥꯗ ꯆꯠꯂꯒꯦ ꯍꯥꯏꯔꯝꯃꯣ꯫ ꯑꯍꯦꯟꯕꯤ, ꯅꯪꯁꯨ ꯕꯥꯏ ꯏꯟꯗꯣꯝꯆꯥ ꯍꯥꯏꯔꯝꯃꯣ꯫" ꯑꯊꯣꯏꯕꯅ, "ꯏꯟꯗꯣꯝꯆꯥ, ꯆꯠꯂꯒꯦ꯫" ꯑꯍꯦꯟꯕꯤꯅ ꯑꯃꯨꯛ, "ꯏꯟꯗꯣꯝꯆꯥ, ꯆꯠꯂꯒꯦ ꯍꯥꯏꯌꯣ ꯍꯥꯏꯌꯦ ꯃꯃꯥꯅ꯫" ꯃꯌꯥꯝꯗꯣ ꯋꯥ ꯂꯥꯎꯅ ꯅꯣꯛꯏ ꯑꯍꯦꯟꯕꯤꯅ ꯉꯥꯡꯕꯗꯣ ꯇꯥꯔꯒ꯫ ꯁꯣꯐꯤꯌꯥꯅ, "ꯊꯣꯏꯕꯤ, ꯐꯖ ꯐꯖꯅ ꯂꯩꯌꯨꯀꯣ, ꯃꯄꯥꯟꯒ ꯌꯥꯝꯅ ꯊꯣꯛꯀꯅꯨ꯫ ꯆꯠꯂꯦ, ꯆꯠꯂꯦ꯫" "ꯍꯣꯏ ꯏꯆꯦ, ꯂꯩꯍꯧꯔꯦ꯫" ꯑꯁꯨꯝꯅ ꯅꯨꯄꯥ ꯃꯌꯨꯝꯒꯤ ꯃꯤꯁꯤꯡꯁꯨ ꯆꯠꯅꯈ꯭ꯔꯦ꯫ ꯄꯥꯟꯊꯣꯏ ꯃꯤ ꯂꯩꯇ꯭ꯔꯦ ꯈꯪꯂꯒ ꯃꯥꯒꯤ ꯍꯧꯅꯕꯤ ꯇꯧꯔꯛꯏ꯫ ꯄꯥꯟꯊꯣꯏꯅ, "ꯅꯨꯄꯤ, ꯅꯪꯕꯨ ꯀꯥꯡꯒ ꯑꯃꯠꯇ ꯂꯩꯇꯦ ꯍꯥꯏꯔꯒ ꯀꯥꯡꯅ ꯀꯃꯥꯏꯅ ꯆꯦꯜꯂꯤꯅꯣꯕ, ꯍꯥ?" ꯁꯤꯂꯩꯃꯅ ꯑꯃꯨꯛ, "ꯍꯣꯏꯅꯦ, ꯑꯩꯈꯣꯏꯗꯅ ꯂꯩꯇꯦ ꯂꯩꯇꯦ ꯍꯥꯏꯔꯒ, ꯏꯁ, ꯑꯗꯨꯒ ꯃꯥꯅ ꯇꯧꯔꯤꯁꯤ ꯌꯦꯡꯉꯨꯅꯦ꯫" ꯊꯣꯏꯕꯤ ꯏꯀꯥꯏꯅ ꯇꯨꯃꯤꯟꯅ ꯂꯩ꯫ ꯄꯥꯟꯊꯣꯏꯅ, "ꯉꯥꯏꯈꯣ, ꯉꯥꯏꯈꯣ, ꯇꯨꯃꯤꯟꯅ ꯂꯩꯁꯤꯟꯅꯕꯒ ꯌꯥꯔꯣꯏꯀꯣ꯫ ꯉꯔꯥꯡ ꯅꯨꯡꯗꯥꯡꯗꯤ ꯀꯃꯥꯏꯅ ꯇꯧꯕ, ꯍꯥ?" ꯊꯣꯏꯕꯤꯅ, "ꯑꯁ, ꯉꯔꯥꯡ ꯅꯨꯡꯗꯥꯡꯒ ꯑꯩ ꯀꯩꯝ ꯈꯪꯗꯦ꯫" ꯁꯤꯂꯩꯃꯅ ꯑꯃꯨꯛ, "ꯍꯣ, ꯍꯌꯦꯡ ꯏꯁꯥ ꯏꯁꯥꯗ ꯑꯣꯏꯅ ꯈꯪꯅꯔꯁꯦ ꯃꯁꯤꯒꯤ ꯋꯥꯐꯝꯁꯦ꯫" ꯄꯥꯟꯊꯣꯏꯅ ꯑꯃꯨꯛ, "ꯑꯗꯨ ꯊꯣꯏꯕꯤ, ꯍꯌꯦꯡ ꯆꯥꯛ ꯆꯥꯅꯕ ꯂꯩ, ꯅꯋꯥꯗꯣ ꯀꯧꯗꯅ ꯌꯥꯎꯍꯟꯁꯦ꯫" "ꯑꯩ ꯇꯜꯂꯦ, ꯑꯩ ꯀꯧꯕ ꯉꯝꯃꯣꯏ꯫" ꯄꯥꯟꯊꯣꯏꯅ, "ꯍꯩꯃꯥ, ꯅꯋꯥꯗꯣ ꯅꯪꯒꯤꯅꯦ, ꯑꯩꯅ ꯀꯩꯁꯨ ꯃꯨꯜꯂꯣꯏꯌꯦ꯫" "ꯑꯁ, ꯑꯗꯨꯒꯤ ꯅꯠꯇꯦ ꯃꯤ, ꯅꯨꯃꯤꯠ ꯑꯇꯣꯞꯄ ꯑꯃꯗ ꯀꯧꯁꯦꯕ ꯀꯣ꯫" ꯁꯤꯂꯩꯃꯅ ꯑꯃꯨꯛ, "ꯐꯔꯦ, ꯐꯔꯦ, ꯑꯗꯨ ꯑꯣꯏꯗꯤ ꯑꯩꯈꯣꯏꯁꯨ ꯆꯠꯂꯒꯦ, ꯊꯦꯡꯉꯦ꯫ ꯑꯗꯣ ꯍꯌꯦꯡ ꯆꯥꯛ ꯆꯥꯅꯕꯁꯦ ꯅꯪꯁꯨ ꯌꯥꯎꯒꯗꯕꯅꯤꯀꯣ꯫" "ꯍꯣꯏ, ꯌꯥꯎꯒꯦ꯫ ꯑꯗꯣ ꯑꯩ ꯑꯗꯨꯝ ꯂꯩꯍꯧꯔꯒꯦꯀꯣ꯫" ꯄꯥꯟꯊꯣꯏꯒ ꯁꯤꯂꯩꯃꯒꯁꯨ ꯆꯠꯈ꯭ꯔꯦ꯫ ꯊꯣꯏꯕꯤꯁꯨ ꯗ꯭ꯔꯦꯁ ꯆꯦꯟꯖ ꯇꯧꯔꯒ ꯐꯃꯨꯡꯗ ꯍꯤꯞꯂꯒ ꯂꯩ꯫ ꯅꯥꯎꯕꯤ ꯆꯪꯂꯛꯏ꯫ ꯅꯥꯎꯕꯤꯅ, "ꯆꯦꯆꯦ, ꯅꯪꯕꯨ ꯇꯌꯥꯏ ꯍꯥꯏꯗꯣ ꯆꯦ ꯂꯩꯁꯤꯒ ꯀꯣꯏꯅꯔꯝꯕꯗꯣ ꯅꯠꯇ꯭ꯔꯣ?" "ꯎꯝ, ꯃꯥꯅꯦ꯫" ꯑꯦ, ꯑꯗꯨꯒ ꯅꯣꯏ ꯑꯅꯤ ꯑꯃꯨꯛ ꯀꯣꯏꯅꯩꯕ?" "ꯀꯣꯏꯅꯗꯦ, ꯑꯗꯨꯝ ꯇꯤꯟꯅꯕꯅꯦ꯫" "ꯑꯁ, ꯆꯦ, ꯑꯩꯗꯤ ꯗꯥ ꯃꯩꯔꯥꯕꯗꯣ ꯌꯥꯝ ꯅꯨꯡꯉꯥꯏꯇꯦꯉꯣ꯫ ꯃꯥꯗꯤ ꯑꯩꯒꯤ ꯐ꯭ꯔꯦꯟꯅꯦ꯫" ꯋꯥꯔꯤ ꯁꯥꯔꯤꯉꯩꯗ ꯊꯣꯏꯕꯤꯗꯣ ꯄꯨꯟꯁꯤꯕꯒꯤ ꯐꯣꯟ ꯂꯥꯛꯄ ꯈꯪꯍꯧꯗ꯭ꯔꯦ, ꯐꯣꯟꯗꯣ ꯁꯥꯏꯂꯦꯟꯇ ꯊꯝꯕꯅꯤꯅ꯫ ꯁꯣꯝꯗꯅ ꯄꯨꯟꯁꯤꯕ ꯊꯣꯏꯕꯤꯒꯤ ꯉꯔꯥꯡ ꯁꯦꯠꯂꯛꯄ ꯗ꯭ꯔꯦꯁꯇꯣ ꯂꯩꯔꯝꯕ ꯎꯕꯗ ꯀꯥꯎꯔꯦ ꯍꯥꯏꯒꯦ ꯈꯟꯗꯨꯅ ꯐꯣꯟ ꯇꯧꯔꯛꯄꯅꯤ꯫ ꯊꯣꯏꯕꯤꯗꯤ ꯐꯣꯟ ꯁꯨꯌꯦꯡ ꯌꯦꯡꯂꯝꯗꯅ ꯃꯅꯝꯃꯅ ꯆꯥꯛ ꯆꯥꯁꯦ ꯀꯧꯔꯛꯄꯗꯨꯗ ꯑꯗꯨꯝ ꯆꯪꯈ꯭ꯔꯦ꯫ ꯊꯣꯏꯕꯤꯅ, "ꯏꯅꯝꯃ, ꯇꯥꯃꯣ ꯈꯣꯏꯗꯤ?" ꯃꯦꯝꯊꯣꯏ, "ꯍꯧꯖꯤꯛꯇ ꯆꯥꯛ ꯆꯥꯔꯁꯦ ꯍꯥꯏꯔꯝꯕꯅꯦ, ꯑꯗꯨꯒ ꯀꯗꯣꯝꯗ ꯑꯃꯨꯛ ꯊꯣꯛꯈ꯭ꯔꯕꯅꯣ ꯈꯪꯗ꯭ꯔꯦꯅꯦ꯫" ꯇꯣꯝꯕꯤꯅ ꯑꯃꯨꯛ, "ꯆꯥꯔꯣ, ꯆꯥꯔꯣ, ꯅꯪ ꯆꯥꯊꯣꯛꯑꯣ꯫" ꯑꯁꯨꯝꯅ ꯃꯅꯝꯃ ꯃꯆꯜ ꯆꯥꯛ ꯆꯥꯃꯤꯟꯅꯩ꯫ ꯁꯣꯝꯗꯅ ꯄꯨꯟꯁꯤꯕ ꯊꯣꯏꯕꯤꯒꯤ ꯐꯤꯔꯣꯜꯁꯤꯡꯗꯨ ꯕꯦꯒ ꯑꯃꯗ ꯍꯥꯞꯄꯒ ꯊꯣꯏꯕꯤ ꯈꯣꯏꯗ ꯊꯤꯟꯕ ꯂꯥꯛꯏ꯫ ꯃꯣꯏꯒꯤ ꯊꯣꯡꯒꯥꯜꯗ ꯒꯥꯔꯤ ꯈꯥꯝꯃꯒ ꯐꯣꯟ ꯇꯧꯔꯛꯏ꯫ ꯐꯣꯟꯗꯣ ꯁꯨꯡꯄꯥꯏ ꯄꯥꯏꯔꯛꯇꯦ꯫ ꯊꯣꯏꯕꯤꯗꯤ ꯁꯣꯝꯗ ꯀꯣꯟ ꯀꯟꯅ ꯐꯦꯡꯉꯒ ꯂꯩ꯫ ꯇꯣꯝꯕꯤ ꯒꯦꯠꯇꯣ ꯂꯣꯟꯁꯤꯟꯒꯦ ꯍꯥꯏꯗꯨꯅ ꯊꯣꯛꯂꯛꯄꯗ ꯃꯄꯥꯟꯗ ꯃꯤ ꯑꯃ ꯂꯩꯕꯗꯧꯅ ꯎꯕꯗꯨꯗ ꯊꯣꯛꯂꯛꯏ꯫ ꯇꯣꯝꯕꯤꯅ, "ꯏꯕꯨꯡꯉꯣ, ꯀꯅꯥ ꯑꯣꯏꯔꯕꯅꯣ ꯅꯪꯕꯣ?" "ꯊꯣꯏꯕꯤꯒꯤ ꯃꯃꯥꯔꯣ?" "ꯑꯧ, ꯃꯥꯅꯦ꯫ ꯏꯕꯨꯡꯉꯣꯅ ꯀꯅꯥ?" "ꯑꯩ ꯃꯥꯒꯤ ꯅꯨꯄꯥꯗꯨꯅꯦ꯫" ꯄꯨꯟꯁꯤꯕ ꯃꯊꯟꯇ ꯑꯃꯨꯛ ꯈꯟꯖꯩ, "ꯀꯩꯅꯣ ꯑꯩꯅ ꯍꯥꯏꯔꯤꯁꯤꯕꯣ?" ꯇꯣꯝꯕꯤꯅ, "ꯑꯣ, ꯑꯣ, ꯀꯩ ꯂꯩꯔꯒꯦ ꯅꯪꯕꯣ? ꯂꯥꯛꯑꯣ, ꯂꯥꯛꯑꯣ, ꯆꯪꯉꯣ, ꯆꯪꯉꯣ꯫" ꯇꯣꯝꯕꯤ ꯄꯨꯟꯁꯤꯕꯕꯨ ꯄꯨꯔꯒ ꯊꯣꯏꯕꯤꯒꯤ ꯀꯥꯗ ꯆꯪꯂꯛꯏ꯫ ꯊꯣꯏꯕꯤꯗꯤ ꯄꯨꯟꯁꯤꯕ ꯎꯕꯗ ꯄꯨꯡꯉꯛ ꯉꯛꯈ꯭ꯔꯦ꯫ ꯊꯣꯏꯕꯤꯅ, "ꯇꯌꯥꯏ, ꯀꯩꯅꯣ?" ꯇꯣꯝꯕꯤꯅ, "ꯀꯩꯅꯣ? ꯃꯤ ꯂꯥꯛꯑꯒ ꯀꯩꯅꯣ ꯍꯥꯏꯁꯤꯅ? ꯅꯪꯅ ꯑꯗꯨꯛ ꯌꯥꯝ ꯄꯥꯈꯠꯂꯤꯗꯨꯅ ꯀꯔꯤꯒꯤꯅꯣ? ꯏꯕꯨꯡꯉꯣ, ꯂꯥꯛꯑꯣ, ꯂꯥꯛꯑꯣ, ꯐꯝꯃꯣ, ꯐꯝꯃꯣ꯫" ꯄꯨꯟꯁꯤꯕ, "ꯁꯤ ꯄꯤꯒꯦꯅ ꯂꯥꯛꯄꯅꯦ, ꯅꯪ ꯀꯥꯎꯔ ꯃꯥꯜꯂꯦ꯫ ꯐꯣꯟ ꯇꯧꯕꯁꯨ ꯁꯨꯡꯄꯥꯏ ꯄꯥꯏꯔꯛꯇ꯭ꯔꯦ꯫ ꯌꯨꯝ ꯆꯠꯈꯤꯕꯗꯒꯤ ꯑꯉꯥꯡꯁꯦ ꯌꯥꯝ ꯄꯣꯡꯈ꯭ꯔꯦ꯫" "ꯑꯦ, ꯑꯗꯨꯗꯤ ꯇꯌꯥꯏꯒꯤ ꯀꯥꯗ ꯏꯆꯦꯅ ꯊꯝꯃꯣ ꯍꯥꯏꯕꯗꯨꯗ ꯊꯅꯝꯕꯅꯦ, ꯀꯥꯎꯕ ꯅꯠꯇꯤꯌꯦ꯫ ꯑꯗꯨꯗꯤ ꯄꯨꯅꯗꯦ ꯍꯥꯏꯌꯦ꯫" "ꯑꯣ, ꯑꯩꯗꯤ ꯀꯥꯎꯔꯕꯣꯏ ꯅꯤꯡꯗꯅ ꯊꯤꯟꯕ ꯑꯃꯨꯛ ꯂꯥꯛꯏꯅꯤꯅꯦ꯫" ꯑꯅꯤꯗꯣ ꯋꯥ ꯑꯃꯠꯇ ꯉꯥꯡꯅꯗꯦ, ꯇꯨꯃꯤꯟ ꯇꯨꯃꯤꯟꯅ ꯉꯥꯏꯍꯥꯛꯇꯪ ꯂꯩꯅꯩ꯫ ꯊꯣꯏꯕꯤꯅ, "ꯇꯌꯥꯏ, ꯆꯥꯛ ꯆꯥꯔꯛꯑꯕꯣ?" "ꯆꯥꯗꯦ, ꯌꯥꯔꯅꯤ꯫ ꯑꯗꯣ ꯑꯩꯈꯣꯏꯗ ꯆꯥꯁꯤꯔꯥ? ꯌꯥꯔꯅꯤ, ꯑꯩ ꯆꯠꯂꯒꯦ꯫" ꯃꯊꯪꯒꯤ ꯅꯨꯃꯤꯠꯅꯤ꯫ ꯂꯨꯍꯣꯡꯕ ꯃꯇꯝꯁꯦ ꯂꯦꯞꯅꯔꯦ꯫ ꯐꯥꯏꯔꯦꯟꯒꯤ 5ꯅꯤ ꯄꯥꯟꯕ ꯅꯨꯃꯤꯠ, 14 ꯐꯦꯕ꯭ꯔꯨꯋꯥꯔꯤꯁꯨ ꯇꯥꯏ꯫ ꯊꯣꯏꯕꯤ ꯋꯥꯈꯜꯗꯤ ꯅꯨꯡꯉꯥꯏꯐꯝ ꯈꯪꯗꯦ꯫ ꯋꯥꯈꯜ ꯑꯃꯠꯇ ꯅꯦ ꯇꯥꯅ ꯈꯟꯕ ꯉꯝꯗꯦ꯫ ꯑꯁꯨꯝꯅ ꯆꯃꯝꯅꯅ ꯂꯩꯔꯤꯉꯩ ꯂꯩꯁꯤ ꯐꯣꯟ ꯇꯧꯔꯛꯏ꯫ ꯊꯣꯏꯕꯤ ꯂꯥꯜꯂꯨꯔꯕ ꯃꯤ ꯑꯃꯒꯨꯝ ꯑꯁꯨꯛ ꯂꯨꯅ ꯅꯨꯡꯁꯤꯅ ꯇꯤꯟꯅꯔꯝꯕꯤ ꯂꯩꯁꯤꯅ ꯐꯣꯟ ꯇꯧꯔꯛꯄꯗꯣ ꯄꯥꯏꯈꯠꯄ ꯉꯝꯗꯦ꯫ ꯄꯥꯏꯔꯨꯔꯒ ꯀꯔꯤ ꯈꯨꯝꯗꯣꯏꯅꯣ ꯈꯜꯂꯤ꯫ ꯑꯗꯨꯕꯨ ꯉꯔꯥꯡꯁꯨ ꯐꯣꯟꯗꯣ ꯄꯥꯏꯗ꯭ꯔꯕꯅꯤꯅ ꯉꯁꯤ ꯑꯃꯨꯛ ꯄꯥꯏꯗ꯭ꯔꯕꯗꯤ ꯂꯥꯟꯅ ꯈꯟꯈꯤꯕ ꯇꯥꯔꯦ ꯈꯟꯗꯨꯅ ꯄꯥꯏꯈꯠꯂꯤ꯫ ꯂꯩꯁꯤꯅ, "ꯀꯩꯅꯣ ꯊꯣꯏ, ꯉꯔꯥꯡꯁꯨ ꯐꯣꯟ ꯑꯗꯨꯛ ꯌꯥꯝꯅ ꯇꯧꯕꯗꯨꯕꯨ ꯄꯥꯏꯔꯛꯇꯦ꯫ ꯑꯦꯛꯖꯥꯝꯁꯨ ꯂꯣꯏꯈ꯭ꯔꯦ꯫ ꯑꯩꯈꯣꯏꯗ ꯂꯥꯛꯀꯅꯤ ꯍꯥꯏꯔꯒ ꯂꯥꯛꯁꯨ ꯂꯥꯛꯇꯦ꯫" ꯊꯣꯏꯕꯤꯅ, "ꯂꯩꯁꯤ, ꯑꯩ ꯆꯦꯜꯂꯦ꯫ ꯉꯔꯥꯡ ꯊꯤꯜꯂꯛꯄꯅꯦ꯫" "ꯍꯥ? ꯀꯗꯥꯏꯗ? ꯀꯅꯥꯗ? ꯀꯃꯥꯏꯅꯅꯣ? ꯍꯩꯃꯥ, ꯑꯣꯟꯊꯣꯛꯅ ꯊꯨꯈ꯭ꯔꯦꯗ ꯅꯪꯗꯤ꯫" "ꯇꯌꯥꯏꯗꯅꯦ꯫" ꯋꯥꯗꯣ ꯇꯥꯕꯗ ꯂꯩꯁꯤ ꯈꯤꯇꯪꯗꯤ ꯈꯧꯗꯛ ꯆꯥꯏ꯫ ꯂꯩꯁꯤꯅ, "ꯑꯣ꯫" ꯊꯣꯏꯕꯤ ꯊꯣꯛꯈ꯭ꯔꯤꯕ ꯊꯧꯗꯣꯛꯇꯨꯒꯤ ꯋꯥꯔꯤ ꯄꯨꯝꯕ ꯂꯤꯔꯝꯃꯤ꯫ ꯊꯣꯏꯕꯤꯅ, "ꯂꯩꯁꯤ, ꯑꯩꯕꯨ ꯀꯔꯤ ꯇꯧꯗꯣꯏꯅꯣ? ꯂꯨꯍꯣꯡꯕꯒꯤ ꯃꯇꯝꯁꯨ ꯂꯦꯞꯈ꯭ꯔꯦ꯫ ꯑꯩ ꯀꯔꯤ ꯇꯧꯗꯣꯏꯅꯣ ꯒ꯭ꯌꯥꯟ ꯇꯥꯗ꯭ꯔꯦ ꯂꯩꯁꯤ꯫ ꯂꯩꯁꯤ, ꯅꯪ ꯑꯩꯕꯨ ꯂꯥꯟꯅ ꯈꯟꯕ꯭ꯔꯣ?" "ꯈꯟꯗꯦꯗ꯫" ꯂꯩꯁꯤ ꯈꯤꯇꯪꯗꯤ ꯅꯨꯡꯉꯥꯏꯇꯕꯗꯧꯅ ꯇꯧꯏ꯫ ꯂꯩꯁꯤꯅ, "ꯍꯣꯏꯗ, ꯅꯪꯒ ꯂꯥꯏꯕꯛ ꯇꯤꯟꯅꯔꯝꯕꯩꯅꯦ꯫ ꯑꯩ ꯅꯪꯕꯨ ꯊꯥꯖꯩꯌꯦ꯫" "ꯂꯩꯁꯤ, ꯇꯌꯥꯏꯒꯤ ꯈꯪꯅꯕ ꯊꯥꯖ ꯀꯧꯕ ꯅꯨꯄꯤ ꯑꯃꯁꯨ ꯂꯩꯌꯦ꯫ ꯑꯩ ꯃꯤꯒꯤ ꯃꯔꯤꯗ ꯌꯥꯝꯅ ꯌꯦꯠꯅꯤꯡꯗꯦ꯫ ꯂꯨꯍꯣꯡꯕꯁꯦ ꯍꯥꯏꯗꯣꯛꯈ꯭ꯔꯁꯤꯔꯥ ꯈꯜꯂꯦ꯫" "ꯊꯣꯏ, ꯑꯗꯨꯃꯥꯏꯅ ꯈꯟꯒꯅꯨ꯫ ꯅꯪꯒꯤ ꯂꯥꯏꯕꯛꯇ ꯇꯝꯂꯝꯂꯕꯅꯦ ꯈꯜꯂꯨ꯫" "ꯑꯗꯣ ꯂꯩꯁꯤ, ꯃꯤꯒꯤ ꯅꯨꯡꯉꯥꯏꯇꯅꯕ ꯊꯕꯛꯇꯤ ꯑꯩ ꯇꯧꯅꯤꯡꯗꯦ꯫ ꯃꯥꯅ ꯅꯨꯡꯁꯤꯖꯔꯤꯕ ꯅꯨꯄꯤꯗꯨꯗ ꯃꯥ ꯅꯨꯄꯤ ꯆꯦꯜꯂꯦ ꯍꯥꯏꯕꯁꯦ ꯍꯥꯏꯗꯣꯛꯇ꯭ꯔꯤꯕ ꯃꯥꯜꯂꯦ꯫ ꯑꯩ ꯂꯨꯍꯣꯡꯕꯁꯦ ꯇꯣꯛꯑꯒꯦ ꯈꯜꯂꯦ꯫" "ꯊꯣꯏ, ꯋꯥꯈꯜ ꯃꯨꯟꯅ ꯈꯜꯂꯨ꯫ ꯅꯪꯅ ꯇꯧꯒꯦꯅ ꯇꯧꯕꯁꯨ ꯅꯠꯇꯦ ꯀꯩꯅꯣ꯫ ꯑꯗꯣ ꯅꯣꯏ ꯃꯃꯥꯗ ꯅꯪꯕꯨ ꯍꯥꯏꯔꯕ꯭ꯔꯣ?" "ꯍꯥꯏꯗ꯭ꯔꯤꯌꯦ, ꯍꯥꯏꯒꯦꯅ ꯈꯜꯂꯤꯌꯦ꯫" "ꯑꯗꯣ ꯊꯣꯏ, ꯑꯩꯒꯤꯗꯤ ꯅꯪꯅ ꯂꯧꯕ ꯗꯤꯁꯤꯖꯟ ꯈꯨꯗꯤꯡꯃꯛ ꯌꯦꯁ ꯉꯥꯛꯇꯅꯦ꯫ ꯑꯗꯨꯕꯨ ꯅꯪꯅ ꯂꯧꯒꯗꯧꯔꯤꯕ ꯗꯤꯁꯤꯖꯟꯗꯨꯅ ꯅꯪꯕꯨ ꯍꯌꯦꯡꯋꯥꯏ ꯔꯤꯒ꯭ꯔꯦꯠ ꯇꯧꯍꯟꯒꯅꯨ꯫" "ꯍꯣꯏ, ꯂꯩꯁꯤ, ꯑꯩ ꯑꯃꯨꯛꯇꯪꯒ ꯈꯟꯈꯤꯒꯦ꯫" ꯊꯣꯏ, ꯑꯩꯁꯨ ꯃꯊꯪꯒꯤ ꯍꯞꯇꯥꯗ ꯌꯨꯝꯗ ꯂꯥꯛꯀꯦ꯫ ꯑꯗꯣ ꯊꯝꯃꯒꯦꯀꯣ꯫" "ꯍꯣꯏ, ꯊꯝꯃꯣ꯫" ꯐꯣꯟ ꯊꯝꯈ꯭ꯔꯕ ꯃꯇꯨꯡꯗ ꯊꯣꯏꯕꯤ ꯃꯊꯟꯇ ꯋꯥꯈꯜ ꯈꯜꯂꯤ꯫ "ꯑꯩꯒꯤ ꯂꯥꯏꯕꯛꯁꯤꯕꯨ ꯀꯔꯤꯅꯣ? ꯑꯩꯅ ꯇꯧꯒꯗꯧꯔꯤꯕꯁꯤꯕꯨ ꯀꯔꯤꯅꯣ? ꯍꯣꯏ, ꯑꯩꯅ ꯃꯥꯕꯨꯗꯤ ꯅꯨꯡꯁꯤꯔꯨꯔꯦ꯫ ꯑꯩꯅ ꯅꯨꯡꯁꯤꯔꯤꯕ ꯑꯁꯨꯝꯅ ꯃꯥꯅꯁꯨ ꯅꯨꯄꯤꯗꯣ ꯅꯨꯡꯁꯤꯔꯝꯕ ꯑꯣꯏꯔꯝꯒꯅꯤ꯫ ꯃꯥꯁꯨ ꯍꯦꯛ ꯑꯩꯉꯣꯟꯗ ꯍꯥꯏꯗꯣꯛꯄ ꯉꯝꯗꯕꯒꯤ ꯑꯣꯏꯔꯝꯕꯁꯨ ꯌꯥꯏ꯫ ꯐꯔꯦ, ꯃꯇꯝ ꯈꯔꯗꯤ ꯌꯦꯡꯂꯒꯦ ꯑꯩ꯫" ꯃꯇꯝꯅ ꯑꯁꯨꯝꯅ ꯍꯧꯈꯤꯕꯅ ꯂꯨꯍꯣꯡꯕꯒꯤ ꯃꯇꯝꯁꯨ ꯅꯛꯁꯤꯜꯂꯛꯂꯦ꯫ ꯃꯩꯔꯥꯕꯁꯨ ꯉꯥꯟꯊꯣꯏꯅ ꯇꯝꯗꯅ ꯊꯣꯏꯕꯤ ꯆꯦꯜꯂꯦ ꯍꯥꯏꯕ ꯈꯪꯂꯦ꯫ ꯂꯨꯍꯣꯡꯒꯗꯕ ꯍꯞꯇꯥ ꯑꯃꯨꯛ ꯋꯥꯠꯂꯤꯉꯩ ꯅꯨꯃꯤꯗꯥꯡꯗ ꯃꯩꯔꯥꯕꯒ ꯊꯣꯏꯕꯤꯒ ꯐꯣꯟꯗ ꯋꯥꯔꯤ ꯁꯥꯏ꯫ ꯊꯣꯏꯕꯤꯅ, "ꯗꯥ ꯃꯩꯔꯥꯕ, ꯏꯕꯥꯅꯤ ꯄꯥꯎ ꯐꯥꯎꯅꯔꯔꯣꯏꯁꯦ꯫ ꯑꯩ ꯅꯨꯡꯉꯥꯏꯇꯦ꯫ ꯑꯩꯒ ꯂꯨꯍꯣꯡꯒꯗꯧꯔꯤꯕ ꯅꯨꯄꯥꯗꯨꯅ ꯈꯪꯂꯁꯨ ꯃꯥꯁꯨ ꯅꯨꯡꯉꯥꯏꯔꯣꯏ꯫" ꯃꯩꯔꯥꯕ, "ꯍꯣꯏ, ꯊꯣꯏꯕꯤ, ꯑꯩꯅꯗꯤ ꯅꯪꯕꯨ ꯊꯃꯣꯏ ꯁꯦꯡꯅꯗꯤ ꯅꯨꯡꯁꯤꯈꯤꯕꯅꯤ꯫ ꯑꯗꯨꯕꯨ ꯏꯕꯥꯅꯤꯒꯤ ꯂꯥꯏꯕꯛꯇ ꯇꯝꯂꯝꯗ꯭ꯔ ꯃꯥꯜꯂꯦ꯫ ꯐꯔꯦ, ꯅꯨꯡꯉꯥꯏ ꯌꯥꯏꯐꯕ, ꯃꯄꯨꯔꯣꯏꯕꯅ ꯂꯨꯅ ꯆꯥꯟꯅ ꯇꯧꯕꯤꯕ ꯅꯨꯄꯤ ꯍꯥꯏꯕꯗꯣ ꯑꯣꯏꯌꯨꯀꯣ꯫" "ꯗꯥ ꯃꯩꯔꯥꯕ, ꯏꯕꯨꯡꯒꯤ ꯕꯣꯔꯗꯨꯃꯛ ꯐꯪꯕ ꯑꯣꯏꯖꯒꯦꯀꯣ꯫" ꯑꯁꯨꯝꯅ ꯃꯩꯔꯥꯕꯁꯨ ꯃꯈꯥ ꯇꯥꯅ ꯐꯣꯟ ꯇꯧꯈꯤꯗ꯭ꯔꯦ꯫ ꯂꯨꯍꯣꯡꯕꯒꯤ ꯅꯨꯃꯤꯠ ꯅꯣꯡꯃ ꯅꯣꯡꯃꯒꯤ ꯅꯛꯁꯤꯜꯂꯛꯏ꯫ ꯄꯨꯟꯁꯤꯕ ꯊꯣꯏꯕꯤꯍꯣꯏꯗ ꯊꯥꯅꯤꯜꯒ ꯕꯥꯔꯇꯣꯟ ꯊꯤꯟꯕ ꯂꯥꯛꯏ꯫ ꯃꯇꯥꯡ ꯑꯁꯤꯗ ꯉꯁꯤꯒꯤ ꯑꯦꯄꯤꯁꯣꯗ ꯑꯁꯤꯕꯨ ꯂꯣꯏꯁꯤꯟꯖꯔꯤ꯫ ꯃꯈꯥ ꯇꯥꯕ ꯁꯔꯨꯛ ꯍꯌꯦꯡ ꯄꯨꯟꯅ ꯇꯥꯃꯤꯟꯅꯔꯁꯤ꯫